ꯀꯩꯗꯧꯔꯦꯁꯤꯅ ꯏꯁꯤꯡ ꯐꯨꯗꯅ ꯂꯥꯛꯏꯁꯤꯅ ꯀꯩꯗꯧꯔꯖꯥꯠꯅꯣꯅꯦ ꯀꯩꯗꯧꯔꯒꯦ ꯅꯕꯥꯅꯤꯕꯨ ꯏꯁꯤꯡ ꯄꯨꯗꯅ ꯂꯥꯛꯏꯗꯨꯕꯣ ꯍꯥ ꯈꯨꯝꯃꯣ ꯅꯨꯡꯁꯤꯌꯦ ꯀꯩꯗꯧꯔꯕ ꯍꯥ ꯀꯩꯗꯧꯔꯕ ꯀꯩꯔꯥꯕꯅ ꯑꯩꯈꯣꯏꯕꯨ ꯊꯥꯡ ꯎꯠꯂꯒ ꯐꯥꯒꯦ ꯇꯧꯔꯤꯕ ꯍꯥ ꯏꯁꯤꯡ ꯀꯣꯟꯒ ꯂꯣꯏ ꯀꯧꯈꯥꯏꯔꯤꯅꯤꯅꯦ ꯃꯥꯅ ꯀꯩꯔꯥꯕ ꯍꯥꯏꯁꯦ ꯍꯧꯖ ꯀꯨꯏꯔꯕꯅꯤ ꯃꯁꯦ ꯐꯨꯗ꯭ꯔꯗꯤ ꯌꯥꯔꯣꯏꯗ ꯁꯨꯝ ꯍꯦꯟꯖꯜꯂꯛꯏꯗ ꯃꯥ ꯑꯩꯅ ꯂꯩꯀꯥꯏꯗ ꯁꯨꯝ ꯌꯦꯡꯕꯅꯦ ꯉꯁꯤꯗꯤ ꯈꯪꯅꯤ ꯃꯥ ꯊꯕꯛ ꯇꯧꯒꯦ ꯉꯁꯤ ꯍꯦ ꯉꯥꯏꯈꯣ ꯑꯩ ꯆꯠꯀꯦ ꯃꯄꯥꯗ ꯍꯥꯟꯅ ꯍꯥꯏꯔꯨꯒꯦ ꯃꯗꯨꯗ ꯃꯆꯥꯗꯨ ꯋꯥꯔꯛꯄ ꯉꯝꯗ꯭ꯔꯒꯗꯤ ꯃꯈꯥ ꯇꯥꯕ ꯊꯕꯛꯇꯣ ꯑꯩꯈꯣꯏ ꯇꯧꯁꯦ ꯑꯩ ꯅꯆꯥ ꯅꯨꯄꯤ ꯂꯥꯛꯑꯝꯃꯦꯕꯗꯨ ꯀꯔꯤ ꯍꯥꯏꯔꯝꯃꯤꯕ ꯑꯣ ꯔꯥꯖꯦꯟꯗꯣ ꯑꯦꯁꯥꯏꯒꯤ ꯊꯕꯛ ꯑꯃ ꯆꯪꯒꯅꯦꯕ꯭ꯔꯥ ꯀꯩꯅꯣ ꯂꯨꯄꯥ ꯂꯥꯛ 3 ꯄꯤꯌꯨ ꯍꯥꯏꯔꯝꯃꯤ ꯁꯤꯃ ꯄꯥꯏꯕꯤꯔꯣꯁꯦ ꯊꯕꯛꯇꯨꯕꯨ ꯁꯣꯏꯔꯣꯏ ꯍꯥꯏꯔꯗꯤ ꯄꯤꯕ ꯇꯥꯔꯦꯗꯅ ꯑꯦ ꯑꯍꯜ ꯑꯁꯤ ꯁꯥꯎꯅ ꯂꯥꯛꯄ ꯃꯥꯜꯂꯤꯗ ꯇꯥꯗ ꯀꯔꯤ ꯊꯕꯛꯀꯤ ꯑꯣꯟꯊꯣꯛꯅ ꯊꯥꯖꯗꯅ ꯃꯊꯛꯇ ꯉꯥꯛꯇ ꯂꯦꯡꯈꯠꯄꯤꯔꯛꯑꯣ ꯑꯩ ꯇꯥꯗꯒꯤ ꯐꯤꯗꯥ ꯑꯝꯇ ꯂꯧꯖꯧ ꯑꯉꯧ ꯑꯩ ꯅꯪꯒꯤ ꯃꯪꯒꯣꯟꯗ ꯐꯝꯕ ꯂꯥꯛꯄ ꯅꯠꯇꯦ ꯅꯆꯥꯅꯨꯄꯥ ꯑꯣꯛꯇꯕ ꯍꯨꯔꯥꯟꯕ ꯑꯃ ꯄꯣꯛꯑꯒ ꯃꯤꯒꯤ ꯃꯆꯥ ꯃꯁꯨꯗ ꯑꯌꯦꯠꯄ ꯄꯤꯔꯤꯁꯤ ꯀꯔꯤꯒꯤꯅꯣ ꯍꯥ ꯍꯦ ꯅꯆꯥꯗꯣ ꯅꯪ ꯋꯥꯔꯛꯀꯦ ꯍꯥꯏꯕ꯭ꯔꯥ ꯅꯠꯇ꯭ꯔꯒꯅ ꯑꯩꯕꯨ ꯋꯥꯔꯛꯑꯣ ꯍꯥꯏꯕ꯭ꯔꯥ ꯀꯩꯗꯧꯔꯖꯥꯠꯅꯣ ꯇꯥꯗ ꯑꯩꯒꯤ ꯏꯆꯥꯅꯨꯄꯥꯗꯣ ꯂꯝꯍꯦꯟꯕ ꯈꯔꯗꯤ ꯇꯧꯔꯝꯕ ꯌꯥꯏ ꯑꯗꯨꯒ ꯍꯨꯔꯥꯟꯕ ꯍꯥꯏꯕ ꯋꯥꯍꯩꯗꯨꯗꯤ ꯑꯩꯒꯤ ꯌꯨꯝꯁꯤꯗ ꯀꯔꯤ ꯑꯋꯥꯠꯄ ꯂꯩꯗꯅ 이샤는 미기 못봇 거리 후라루 도이노 아 마두디 하연자 능데다 어이 나짜도 후란 뭐 공리네 예 마가 로이네립싱도 후란 멍학더니 아이 음다 성공 숨나바 탐레베 사나우도 누디게 아잉도 만나 타도미니 마시나 딱버디 마기 아시고 뭐 후란 비기 렘서치나 이샤노 비부서 후란 구도레 아 나다 얌 차우비 그래 차우비란 이샤 와락 자르게 아주 따다 अमोम लोयदि लाब खरदि लाकनीने हाइबदि आइगी हुई अमोमम लैरिबसे लाब मयामसिनने हिंगोमद थारिब पोचै सिंगसे पुमचा हे नंगी हुई अमोमदुगा आई इसानुपिगा सांगदमनब याब नति अदुगा नचा सक्ता अदुदा आई इसानुपि थाजगदम नति दादा इशानुपान तादगी इशानुपी पामंबदी याय अदुदा लूरिबमना आइदि तादगा ngaisen oiningdi कइनो हाबिरिदुबो हे इपा इपुगी लाइनिंग लिचत को हुंदोकलगा मितो मियान चागी लाइनिंग चटप नंगबो अइना ngaisen oiningंगनि हायना खना तादबु करी लाइनिंग बिगे हे नबिदु उद्रा तादन निंगबिरि बलाई दुदी आइसु आ ममांगैदगी निंगजरई हौजुबाव थगलोन काइद्रि अदो आइदि हिक लैनब सम कोइदि खाती करी हेरो कइनो मै बाव हाबिरिदुबो हे पारिपुरी मसक खंगबा नुपादा यानबदा नामुंग पिसा तेमना नाराय बक्ता युंगनो थिल्लिब चंदोंदो मियान मसा सिंगना फुरुप सिबो अनम आहा चुनबा तुमन मांगनब सिंदिरमनि हाबसे नंग खंगबरा दादा चंदोन चावा लंगट्रिक लंगन थिल्लगा इबुंगोगी मिंखै सोलगा चा थकपसिदि अंथोक महौ लैख्रेदा तादा अदो ताददि इतैदन चाबमबु खंगमोइने यारे कइदोरगे दादा साबिरनुको अखोय इचादो वारक चरगे थोंनाउदा चप चुम अकंग मानबसिनसु मीनुंगनब सारी तादा योबिरो होरे नुंदांग तुमिंगैदा कोकतो सेंद्रांग मकोल सारमनिको कइनो खितोबिरो कइनोगे माना ngangambi ताबा याबो वारो मी अहननि ngangjasanu कइनो अनाय अहन मोइसि उबदने अइना तिन हौरि हाइमा शिरा मसमने मकोइ मरांगने
ꯃꯈꯣꯏꯅ ꯆꯥꯕ ꯃꯈꯥꯛꯇꯨꯕꯨ ꯀꯅꯥꯅ ꯆꯥꯅꯤꯡ ꯊꯛꯅꯤꯡꯗꯣꯏꯅꯣ? ꯌꯥꯔꯦ ꯇꯣꯛꯄꯤꯔꯣꯕ. ꯇꯣꯛꯄ ꯌꯥꯗ꯭ꯔꯤꯅꯦ. ꯅꯠꯇꯦ, ꯅꯪꯗꯤ ꯑꯩꯅ ꯊꯛꯄ ꯏꯁꯤꯡ ꯑꯔꯦꯝꯕ ꯐꯥꯎꯕ ꯊꯛꯏ. ꯅꯠꯇꯦ, ꯑꯩꯅ ꯃꯥꯒꯨꯝꯕ ꯑꯣꯏꯔꯣ ꯅꯪ ꯊꯛꯅꯤꯡꯒꯗ꯭ꯔꯣ? ꯅꯪ ꯊꯛꯀꯗ꯭ꯔꯥ ꯍꯥꯏꯕ? ꯑꯗꯣ ꯊꯛꯇꯕ ꯌꯥꯗꯦꯗꯤ ꯂꯩꯇꯦꯗꯅ. ꯑꯩꯗꯤꯅꯦ ꯑꯍꯟꯁꯤꯅ ꯇꯧꯔꯤꯕꯁꯦ ꯌꯥꯌꯦꯅ ꯂꯧꯏ. ꯑꯦ, ꯀꯔꯤꯒꯤ? ꯃꯃꯥꯡꯉꯩꯗ ꯑꯩꯈꯣꯏ ꯃꯩꯇꯩꯁꯦ ꯑꯁꯨꯃꯥꯏꯅ ꯇꯧꯔꯝꯃꯤ ꯍꯥꯏꯕꯁꯦ ꯍꯧꯖꯤꯛꯀꯤ ꯃꯤꯔꯣꯜꯁꯤꯗ ꯃꯁꯛ ꯇꯥꯛꯏꯕꯅꯤ. ꯑꯩ ꯃꯗꯣ ꯃꯥꯅ ꯑꯩꯈꯣꯏꯒꯤ ꯐꯨꯔꯨꯞꯁꯦ ꯀꯟꯅꯕꯅꯦ ꯍꯥꯏꯕꯗꯣ ꯑꯩꯁꯨ ꯌꯥꯏ. ꯑꯗꯣ ꯂꯥꯏꯅꯤꯡ ꯂꯥꯏꯁꯣꯟ ꯍꯣꯡꯗ꯭ꯔꯒꯁꯨ ꯍꯧꯖꯤꯛ ꯆꯥꯎꯈꯠꯂꯕ ꯃꯇꯝꯁꯤꯗ ꯑꯁꯨꯃꯥꯏꯅ ꯂꯩꯒꯗꯧ ꯅꯠꯇꯦꯅꯦ. ꯑꯩ ꯏꯇꯩꯃꯗꯨꯅ ꯊꯨꯅ ꯁꯤꯈ꯭ꯔꯤꯕꯗꯣ 마기 아래 마파사루보다기 오다나 라이나 박트나 시그리바 이스 오이데바 와도 킷 낭비라노 Chinese film yet time master man mamlam is kaya habi ai machanu pida nangna katukaran uchitha oidaba tawe haiduna nangbu wara oina hairamimnine 이붕아 미기 마자 마수다네 까투까란 떠루누고 이자디 말아먹거니 이마 아이나 빠만 누피지 뭐이 마치 나오는 로이 레이니 아이야 때이 와칸 장우 야드리니 아빠암바 마삭 파저버 누피디 러우거담니 하이마 야드레드나 파라가 보라고 이빠 탱나게 하이마 그이노 하이비레두보 아두고 앙앙다 하이비야보 와로 아줌마디 하이바 따바니네 낭나 삭두다부 발음들때 아이 팡기더라 아이 나이코 아한두나 하이람미도 뭐이 뿔러가 담바 사나우도 낭나 타우리 헤헤 다도 에시 좀브라 어머 사나옹누나 거공나드나 공누나 레이브도 이행왕 암나드나 숨 다도 마이와니 이샤나 타우리바 타박셰 산부는 성능아 수네 라이나디 야닝음거니 헤이 ए करो मागे तोनी नि नंगसी क्वेश्चन कमाइन दोगे अस कराई दैनोदा अइना पाबा यौदबो क्वेश्चन अहुम हंगजले हयेंदी ऑफ लेरमनिना हंगचित ओइना थेंगनरसे चाहो पिथक पनिना एग्जाम लोरेगा 에이 가모 앙앙능 까이데노 याम्बा इन बोल देने năng सिके दौलाकुना सिदा इमानबी में सुम थिलामने काई चलुबा कॉलेज से हलक मिनबा कॉलेज से हलंगनबा खोई खुनी गाड़ी में आमम चेली नंगना कारी इंटरेस्ट नुपी थिंदोक चिंजिन तौरिनो हा आई दी जम न मरु मपा अमो ने थिंजरकपनी याम्बा हे इम्फाल कॉलेज से तंबा खोई खुनी में आमम याउरी नंग नोंग त नुपा थिलकतेने नंगना नुपी थिलीजी नंग नुपसीरे यो कोइनब्रा हा यामे वखल जिदी लाने से किदोरेदा हे नंग आई वंदा नोक पया बा मीरा हा नो मे के याउरा याओ यम्बा सही गई जे मै थातो कइनो कइनो यामा तो बिसिबो कइनो यामा तो Bangdawa kari yang jana lai Au caro!
ꯑꯩ ꯁꯔꯨ ꯍꯣꯟꯗꯅ ꯇꯦꯛꯈ꯭ꯔꯦ ꯑꯜꯇ꯭ꯔꯥ ꯁꯥꯎꯟ ꯂꯧꯗ꯭ꯔꯗꯤ ꯌꯥꯔꯣꯏ ꯅꯣꯏ ꯅꯍꯥꯟꯈꯩ ꯑꯩ ꯊꯥꯏꯁꯦ ꯀꯩ ꯀꯥꯟꯅꯩ ꯍꯥ ꯅꯣꯏ ꯍꯌꯦꯡ ꯌꯨꯝꯗ ꯂꯥꯛꯑꯣ ꯈꯨꯒ꯭ꯔꯤ ꯌꯥꯟꯊꯛꯀꯦ ꯌꯥꯝꯕꯨꯡ ꯑꯩ ꯆꯪꯈ꯭ꯔꯒꯦ ꯌꯥꯔꯕꯣ? ꯆꯪꯅꯤꯡꯉꯕꯣ? ꯌꯨꯝꯗ ꯏꯅꯥꯎꯄꯤ ꯂꯩꯍꯧꯗꯤꯌꯦ, ꯀꯣꯂꯦꯖ ꯆꯠꯈꯤꯌꯦ. ꯅꯣꯏ ꯅꯃꯗꯤ ꯂꯩꯍꯧꯕ ꯅꯠꯇ꯭ꯔꯣ? ꯏꯅꯝꯃꯕꯨꯗꯤ ꯂꯩꯍꯧꯋꯦ. ꯃꯥ ꯂꯩꯍꯧꯔꯗꯤ ꯌꯥꯔꯦ ꯀꯩꯅꯣ. ꯑꯗꯣ ꯀꯩꯀꯩ ꯍꯥꯏꯒꯗꯕ ꯋꯥꯠꯂꯤꯒꯦ? ꯋꯥꯍꯩꯒꯤꯕꯨꯗꯤ ꯂꯣꯏꯔꯦꯗ. ꯑꯗꯣ ꯀꯔꯤ ꯍꯥꯏꯗꯣꯏꯕ? ꯅꯃꯤꯠꯇꯣ ꯑꯝꯇ ꯎꯏꯁꯤꯜꯂꯨꯅꯦ. ꯐꯖꯕ꯭ꯔꯥ ꯌꯦꯡꯒꯦꯕ. ꯀꯌꯥꯝ ꯀꯨꯏꯅ ꯎꯏꯗꯣꯏꯅꯣ? ꯀꯨꯏꯔꯣꯏꯌꯦ, ꯉꯥꯛꯇꯅꯤ. ꯑꯩꯒꯤ ꯋꯥꯈꯜꯁꯦ ꯂꯥꯟꯈ꯭ꯔ ꯃꯥꯜꯂꯦ. ꯌꯥꯔꯦ ꯆꯠꯂꯣ. ꯅꯪ ꯁꯥꯎꯏꯔꯣ? ꯁꯥꯎꯗꯦꯗ, ꯁꯥꯎꯗꯦ. ꯅꯪ ꯁꯥꯎꯕ ꯃꯥꯜꯂꯦ. ꯌꯥꯔꯦ ꯆꯠꯂꯣ. ꯅꯪ ꯑꯃꯨꯛ ꯍꯟꯅ ꯂꯥꯛꯑꯔꯣꯏꯗ꯭ꯔꯣ? ꯀꯩꯒꯤ ꯂꯥꯛꯇꯅꯤ? ꯂꯥꯛꯇꯣꯏꯅꯤ. ꯅꯪ ꯂꯥꯛꯀꯗꯕ ꯃꯥꯟꯗꯦ. ꯑꯁꯨꯛ ꯅꯨꯡꯁꯤꯕ ꯅꯪꯒꯤ ꯅꯁꯛꯁꯦ ꯎꯗ꯭ꯔꯗꯤ ꯂꯩ ꯉꯝꯗꯦ. ꯍꯣꯏ ꯅꯪ ꯀꯥꯏꯗꯅꯣ? ꯏꯝꯐꯥꯜꯗꯩꯅꯦ. ꯀꯩꯒꯤ ꯑꯣꯏꯔꯕꯅꯣ? ꯁꯤ ꯀꯩꯗꯧ ꯂꯥꯛꯄꯅꯣ? ꯁꯨꯝ ꯊꯕꯛ ꯑꯃ ꯂꯥꯛꯑꯝꯕ. ꯀꯅꯥ ꯏꯃꯨꯡꯅꯣ? ꯅꯄꯥꯏ ꯃꯃꯤꯡ ꯀꯩ ꯀꯧꯏ? ꯐꯥꯗꯔꯒꯤ ꯃꯤꯡꯕꯨꯗꯤ ꯇꯥꯀꯦ ꯃꯪꯒꯦꯁꯅꯥ ꯀꯧꯏ. ꯑꯣ ꯅꯤꯡꯊꯧꯒꯤ ꯆꯥꯗꯥ ꯅꯧꯗꯥꯅꯤꯅꯦ. ꯍꯣꯏ ꯅꯣꯏ ꯍꯥꯏꯕ ꯏꯝꯐꯥꯜ ꯃꯆꯥꯗꯣ ꯁꯤꯔꯥ? ꯑꯧ ꯃꯥꯅꯦ ꯏꯌꯥꯝꯕ. ꯃꯥꯅꯦ. ꯉꯁꯤꯅꯤ. ꯍꯣꯏ ꯅꯪ ꯀꯣꯝꯕꯤꯔꯒ ꯀꯩ ꯃꯩ ꯂꯩꯅꯦ? ꯆꯨꯝꯅ ꯁꯨꯝ ꯈꯪꯅꯕꯅꯤ. ꯆꯨꯝꯅ ꯁꯨꯝ ꯈꯪꯅꯕꯗꯨ ꯂꯩꯁꯥꯕꯤ ꯃꯈꯨꯠ ꯄꯥꯏꯔ ꯆꯤꯟ ꯇꯩꯊꯣꯛ ꯌꯥꯕ꯭ꯔꯣ? ꯍꯥ ꯀꯣꯝꯕꯤꯔꯩꯁꯦ ꯑꯩ ꯅꯍꯥꯟ ꯆꯦꯜꯂꯨꯔꯦꯁꯦ ꯅꯪ ꯇꯥꯗ꯭ꯔꯥ? ꯑꯩ ꯇꯥꯖꯗꯦꯕꯣ. ꯑꯩꯒ ꯂꯨꯍꯣꯡꯗꯣꯔꯝꯅꯤ. ꯏꯁꯩ ꯁꯛꯅꯕ ꯄꯂꯥ ꯐꯪꯗꯕꯗꯩ ꯃꯇꯝ ꯈꯔ ꯌꯩꯊꯣꯛꯄꯅꯦ. ꯈꯨꯜ ꯑꯃꯗꯒꯤ ꯅꯨꯄꯤ ꯀꯣꯏꯒꯦ ꯍꯥꯏꯔꯗꯤꯅꯦ ꯅꯨꯄꯤꯗꯨꯒꯤ ꯍꯤꯁꯇ꯭ꯔꯤ ꯌꯥꯝ ꯊꯤꯒꯗꯕꯅꯤ. ꯅꯪ ꯀꯔꯤꯒꯤ ꯊꯤꯗꯦ? ꯍꯥ ꯈꯨꯝꯃꯨꯅꯦ. ꯈꯨꯝꯃꯣ ꯈꯨꯝꯃꯣ. ꯅꯪꯒꯤ ꯁꯒꯣꯜꯁꯦ ꯍꯧꯖꯤꯛ ꯃꯇꯧ ꯃꯇꯧ ꯀꯥꯒ ꯀꯦꯖꯤꯗ ꯑꯣꯜꯂ ꯌꯣꯜꯂꯨꯔꯥ? ꯃꯗꯨ ꯍꯥꯏꯗꯦ ꯋꯥꯅꯤ. ꯀꯩꯅꯣ ꯍꯥꯏꯗꯨꯕꯣ? ꯍꯩꯗꯕꯩꯗꯤ ꯀꯩꯅꯣ? ꯂꯥꯛꯁꯤꯜꯂꯣ. ꯀꯩꯅꯣ ꯇꯧꯔꯤꯁꯤꯕꯣ? ꯁꯥ ꯇꯥꯟꯕ ꯂꯥꯛꯄ ꯑꯣꯏꯔꯝꯒꯅꯤꯅꯦ. ꯅꯪ ꯌꯥꯝ ꯐꯕ꯭ꯔꯥ? ꯍꯥ ꯅꯪ ꯌꯥꯝ ꯐꯕ꯭ꯔꯥ? ꯇꯣꯝꯄꯣ, ꯑꯁꯤꯗ ꯈꯥꯝꯃꯣ. ꯑꯁꯤꯗ ꯑꯝꯇ ꯈꯥꯝꯃꯣ. ꯑꯩꯈꯣꯏ ꯌꯥꯝꯕꯨꯡꯅꯦ ꯈꯠꯅꯔꯤꯁꯦ. ꯌꯥꯝꯕꯨꯡ! ꯌꯥꯝꯕꯨꯡ! ꯍꯥꯠꯇꯣ! ꯁꯣꯝ ꯃꯣꯡꯁꯨ ꯂꯩ. ꯌꯥꯝꯕꯨꯡ ꯆꯠꯁꯤ ꯂꯥꯛꯑꯣ. ꯃꯥꯅꯣꯔꯅꯨ ꯂꯥꯛꯑꯣ. ꯌꯥꯝꯕꯨꯡ
Kaklo. 야돼. 굿바이밤시다 징그다봐. ꯌꯥꯝꯕꯨ ꯑꯩꯈꯣꯏ ꯆꯦꯁꯦ ꯃꯇꯝ ꯆꯥꯅ ꯊꯤꯟꯕꯤꯔꯛꯎꯀꯣ. Tilikanida. ꯆꯦ ꯒꯨꯗ ꯂꯛ. Nungsi nangi saktamse yengbai pinba naidare khoidare nangbu nungsiru thamoi sina pukning aigi leikol se thalli nungsi leinamna ithaki mam hauragle leitafam khangde nangi wakhalda ho nungsi nangi saktamse yengbai pinba naidare Mikop khuding ungja khuding nang tabulai ning oi jaba pumna ma are ba oi radara Mikop khuding ungja khuding nang tabulai ning oi jaba pumna ma are ba manglan taibang anida nangi saktam tani uriba manglan taibang anida nangi saktam tani uriba potha pham thang handa mikup amata nungsi nangi saktamse yingbai pinba naidari nangna nungshigi ihau hamni oi hanbi nu tirangi ihau pham pubiyo aibo panthum yauna ba pubiyo sinzau kaya kaya na palon khana lepna basu thadok loi nang budi unsi simagi nungsi nangi saktamse yengbai pinba naidare khoidare nangbu nungsirure thamoi sina pukning aigi leikol se thalli nungsi leinamna ithaki mam hauragle
penba naidare nungshi nanggi shatam se yingbai penba naidare Chân, ê Chân, cái mobile chúng tôi pro hay. Ta rồi Chân, làm vô, mobile tôi pro hay thiêng đây. Se, Chaldi. tamuna kaurakpado aina hana taraba. Aduda aina puthorakpane. Aina puthorakpase nungaitraba. Adudi ichana oin puthohalage. Adu wananteda. Chumna sum hangbanida. Piro kare. Chatlabo. Kari. Nahan khaidi halakpada kai leirauge na hangbane. Ngasidi ichan yaudravani na hangnindraba natro. Sorry. Ke leirauge haro. Aina haraga hangamnina yare lebiraktrasu. Ngaiku. Ngaiku amne. Ke leiro hano. Chen, pabung na thabak tawi sibu kaidano. Delhi dani. IS officer oyini. IS officer. Yam chawbra haisa. Chawgro jane. Bema, sa loiraba. Lore ima. Noi bu chanaba kari kari ka amta yaudrabo. Yaudre ima. Nasigi kainomta leibiru sodana. Leirusira. Yarni da to ase. Tamola amali. Kariya chapa yaw ke tamo. Singra sabani se. Jena singara charoidra. Yarni chadang thage. Hai, mana sauraga sakrise. Noi kanaga khanarui. Nanga khanarubra. Aigedi khatna de tamoga saunaba oramni. As ngasai ke leirauge hangongdre. Adugi sawi ongani. Sa kau sa lo. Ai ma yaude de kemte saroi. Chechalo na ko salo. Sawan ba mina kaugodoba. Chalo kau sa lo. Chalo hai ba. Ibima, amta ko amni. Ngai ko haraga. Kai gina chom chadan chali de. Chaning de na chadriba. Nang chain da phama lebi di aidina. Aidi mi top ni na ne thogleiba. As nang adu wa do haino. Ima nangbu macha do na khanba. Ichine so nangbu hek pomi machi do na khali. Aduga ina so. Makha taro. Makha do hype do nungai aru. Swai sida panma nungai aru de. Nang senda bukchil yam singdi. Aduna nang na lerpo pot amta icharoi. As ngai khomi nungbo. Ibima. As nang chada di ima charo in le hoye me. Sei, ai lan mata ni ba. Tusilao. Oh, adudi aina lan bai wara. As nang lali di haididna. Pare. Nang na bukti magto yari. Nang ya pam kudi magto ay tungalage. Adudi hayone. Nang ay bu kayo ina khanba. As aru hangdang kno me. Pakhum pi bang amoy ba. Arai bu wi sanase ba. Hai la abran hai. As to kore. Tusilao me. Pakhum phangdri phawde aidi chatloi. As nang yu hangdu ba kayan khum no me. Ha. Amu pakhum sari kamai tawne. Nang ya pam daro. Hayo ba. Nang pam do kayo ba. Nang ay nungsibra. As ai di kuya na no na hining ba. Hoi babunga. Handak jangi ba sidagi kari thadam tholakadoino. Ai July da tholage. Hantakti yam thuna lakani. Hado. Hayeng tholakpadanya aigi sari phasaba amta leibiro ko. Hoine leirakene. Pabung asi chatpira doira. Au. Ipa ngasi chatlage bema nama hoiga nungai na leiramuko. Hoi pabu. Ichana chaning ba
ꯅꯃꯥꯒ ꯅꯣꯏ ꯇꯥꯃꯣꯒꯗ ꯍꯥꯏꯌꯨꯀꯣ ꯍꯣꯏ ꯍꯧꯒꯠꯂꯣ ꯏꯆꯥ ꯇꯣꯝꯕꯤꯒꯤꯗꯤ ꯀꯔꯤ ꯂꯩꯔꯛꯑꯣꯕ ꯄꯥꯕꯨꯡꯗ ꯍꯥꯏꯍꯧꯔꯣꯗꯅ ꯑꯩꯒꯤꯗꯤ ꯃꯣꯕꯥꯏꯜ ꯑꯄꯥꯛꯄ ꯐꯖꯕ ꯑꯃ ꯂꯩꯕꯤꯔꯛꯑꯣ ꯏꯆꯥꯒꯤꯗꯤ ꯁꯣꯏꯗꯅ ꯂꯩꯔꯛꯀꯅꯤꯗ ꯁꯦ ꯅꯪ ꯄꯥꯕꯨꯡꯒꯤ ꯕꯦꯒꯁꯤ ꯄꯥꯏꯕ ꯄꯥꯕꯨꯡ ꯆꯠꯁꯦ ꯐꯔꯦ ꯅꯣꯏ ꯂꯩꯍꯧꯔꯣꯀꯣ ꯅꯨꯡꯉꯥꯏꯅ ꯂꯩꯍꯧꯔꯣ ꯄꯥꯕꯨꯡ ꯁꯦ ꯇꯥꯃꯣ ꯍꯩ ꯃꯍꯤ ꯊꯛꯁꯦ ꯑꯁ ꯌꯥꯝ ꯋꯥꯈꯪꯕꯤ ꯋꯥꯅꯤꯅꯦ ꯑꯗꯨꯅꯕꯨ ꯃꯤꯅꯥꯏ ꯑꯣꯏꯅ ꯑꯗꯨꯝ ꯂꯩꯖꯔꯤꯅꯤ ꯀꯩꯅꯣ ꯅꯪꯕꯨ ꯀꯅꯥ ꯃꯤꯅꯥꯏꯅꯤ ꯍꯥꯏꯕ ꯃꯤꯅ ꯍꯥꯏꯕ ꯅꯠꯇꯦꯗ ꯑꯩꯅ ꯍꯥꯏꯖꯕ ꯅꯨꯡꯁꯤꯖꯕ ꯃꯥꯒꯤ ꯃꯐꯝꯗ ꯅꯅꯥꯏ ꯅꯨꯕꯤꯒꯤ ꯁꯦꯕꯥꯁꯤꯕꯨ ꯄꯦꯟꯗ꯭ꯔꯕꯣ ꯀꯥꯏ ꯍꯥꯏꯅꯩꯗꯨꯗꯤ ꯑꯗꯣ ꯅꯪ ꯑꯩꯗꯤ ꯂꯨꯍꯣꯡꯗ꯭ꯔꯤꯗꯅ ꯂꯨꯍꯣꯡꯉꯝꯗꯥꯏꯒꯤ ꯇ꯭ꯔꯦꯅꯤꯡ ꯇꯧꯏꯕ ꯉꯥꯏꯈꯣꯅꯦ ꯏꯃꯥ ꯍꯣꯏꯗꯤ ꯏꯆꯟ ꯒꯥꯔꯤ ꯆꯥꯔꯖ ꯀꯥꯞꯄ ꯆꯠꯈꯤ ꯅꯪꯅ ꯆꯠꯄꯗꯤ ꯀꯩꯗꯧꯕ ꯇꯥꯃꯣ ꯍꯜꯂꯛꯑꯅꯤꯅꯅꯦ ꯏꯃꯥꯅ ꯆꯥꯟꯁ ꯄꯤꯔꯝꯃꯤꯕ ꯃꯁꯤ ꯑꯉꯥꯡꯁꯤꯗꯤꯕ ꯍꯜꯂꯣ ꯑꯩ ꯌꯨꯝ ꯌꯧꯔꯦ ꯅꯨꯡꯉꯥꯏꯔꯤꯌꯦ ꯏꯟꯁꯥꯡꯔꯣ ꯑꯁ ꯏꯆꯟꯒ ꯏꯃꯥꯒꯅ ꯑꯍꯥꯎ ꯄꯤꯖꯔꯤꯗ ꯍꯣꯏꯅꯦ ꯀꯨꯏꯔꯦꯅꯦ ꯎꯅꯗꯕ ꯆꯥꯈ꯭ꯔꯣ ꯑꯁ ꯌꯥꯏꯒꯤꯗꯧꯔꯒꯦ ꯍꯌꯦꯡꯃꯛ ꯍꯣꯏ ꯂꯥꯛꯑꯒꯦ ꯑꯁ ꯁꯣꯏꯔꯣꯏꯗ ꯍꯣꯏ ꯕꯥꯏ ꯀꯅꯥꯒꯅꯣ ꯐꯣꯟ ꯇꯧꯅꯩꯗꯨꯕꯣ ꯏꯃꯥꯟꯅꯕꯅꯤꯗ ꯅꯃꯥꯟꯅꯕ ꯅꯠꯇꯦꯗ ꯈꯣꯟꯖꯦꯜꯗꯣ ꯅꯨꯄꯤꯒꯤ ꯃꯈꯣꯟꯅꯦ ꯑꯩꯒꯤ ꯀꯣꯂꯦꯖ ꯇꯝꯃꯤꯟꯅꯔꯛꯄ ꯏꯃꯥꯟꯅꯕꯤꯅꯦꯃꯤ ꯏꯁ ꯍꯧꯖꯤꯛꯅ ꯅꯪꯒ ꯀꯣꯏꯅꯩꯕ ꯑꯁ ꯀꯩꯅꯣꯍꯦ ꯀꯣꯏꯅꯗꯦ ꯆꯨꯝꯅ ꯁꯨꯝ ꯋꯥꯔꯤ ꯁꯥꯕꯅꯦ ꯀꯩꯁꯨ ꯆꯨꯝꯗꯦ ꯅꯪ ꯋꯥꯔꯤ ꯈꯨꯁꯥꯗꯣ ꯍꯌꯦꯡ ꯂꯥꯛꯀꯦ ꯍꯥꯏꯈ꯭ꯔꯤꯗꯨꯅ ꯀꯩꯒꯤ ꯃꯥꯅ ꯎꯟꯗꯕ ꯀꯨꯏꯔꯦ ꯆꯥꯛ ꯆꯔꯥ ꯆꯥꯃꯤꯟꯅꯁꯤ ꯍꯥꯏꯔꯛꯄꯅꯤ ꯀꯩꯗꯧꯔꯒꯦ ꯀꯗꯥꯏ ꯐꯣꯟꯗꯣ ꯄꯤꯔꯣ ꯑꯩ ꯇꯧꯒꯦ ꯀꯩꯒꯤ ꯑꯩꯒ ꯋꯥꯔꯤ ꯁꯥꯟꯅꯒꯦꯕ ꯆꯠꯂꯣꯍꯦ ꯅꯪꯒꯤ ꯅꯆꯟꯅꯨꯄꯤꯅꯦ ꯍꯥꯏꯒꯦꯕ ꯑꯁ ꯀꯥꯏꯗꯒꯤ ꯀꯩꯅꯣ ꯅꯪ ꯉꯥꯡꯉꯤꯗꯨꯕꯣ ꯅꯪ ꯅꯆꯟꯅꯨꯄꯤꯅꯦ ꯑꯁ ꯍꯥꯏꯒꯦꯕ ꯀꯩꯅꯣ ꯑꯩ ꯍꯥꯏꯒꯦꯕ ꯌꯥꯔꯣꯏꯕ ꯀꯩꯁꯨ ꯇꯧꯔꯣꯏꯕ ꯑꯩ ꯍꯥꯏꯒꯦꯕ ꯅꯪ ꯅꯆꯟꯅꯨꯄꯤꯅꯦ ꯍꯥꯏꯒꯦꯕ ꯑꯩ ꯍꯥꯏꯒꯦꯕ ꯌꯥꯔꯣꯏꯃꯤ ꯑꯩ ꯆꯠꯈ꯭ꯔꯅꯤ ꯏꯁ ꯅꯪ ꯀꯥꯏ ꯆꯠꯇꯣꯏꯕ ꯌꯨꯝ ꯂꯩꯇꯕꯅꯤꯅ ꯒꯥꯔꯤ ꯃꯃꯥꯡꯗꯔ ꯀꯩꯅꯣꯝ ꯆꯨꯡꯁꯜꯂꯒ ꯁꯤꯔꯨꯔꯅꯤ ꯑꯩ ꯑꯃ ꯊꯥꯖꯕ ꯋꯥꯔꯣ ꯁꯦ ꯂꯧꯔꯣ ꯇꯧꯔꯣꯕ ꯇꯧꯔꯣꯏ ꯉꯥꯏꯈꯣ ꯍꯥꯏꯕꯅꯦ ꯑꯁ